ꯆꯦꯅꯦꯜꯁꯤꯗ ꯇꯔꯥꯝꯅ ꯑꯣꯛꯆꯔꯤ꯫ ꯉꯁꯤꯁꯨ ꯚꯤꯗꯤꯑꯣ ꯑꯃ ꯄꯨꯔꯒ ꯂꯥꯛꯑꯦ꯫ ꯉꯁꯤꯒꯤ ꯃꯊꯦꯜꯁꯤꯅ ꯎꯇꯤ ꯊꯣꯡꯕ, ꯌꯣꯡꯆꯥꯛ ꯁꯤꯡꯖꯨ, ꯄꯥꯐꯣꯔ ꯑꯃ, ꯑꯗꯣ ꯎꯇꯤ ꯊꯣꯡꯕꯁꯤ ꯂꯩꯔꯦ ꯇꯨ ꯄꯤꯛ ꯊꯜꯂꯦ꯫ ꯎꯇꯤ ꯊꯣꯡꯕꯁꯦ ꯉꯁꯤꯁꯦ ꯌꯥꯎꯁꯪ 5ꯅꯤ ꯆꯟꯕ ꯅꯨꯃꯤꯠꯅꯦꯕ꯫ ꯑꯗꯨꯗ ꯎꯇꯤꯁꯦ ꯅꯣꯡ ꯇꯥꯏꯗꯅ ꯑꯌꯨꯛꯇ, ꯅꯣꯡ ꯇꯥꯔꯗꯤ ꯎꯇꯤ ꯊꯣꯡꯅꯤꯡꯕꯒꯤ ꯕꯤꯠ ꯑꯃ ꯑꯗꯨꯝ ꯂꯥꯛꯏꯗꯅ꯫ ꯑꯗ ꯎꯇꯤꯁꯦ ꯊꯣꯡꯖꯜꯂꯦ꯫ ꯎꯇꯤꯁꯦ ꯊꯣꯡꯉꯕꯅꯤꯅ ꯁꯨꯝ ꯆꯥꯕꯒꯤ ꯚꯤꯗꯤꯑꯣ ꯃꯆꯥ ꯑꯃ ꯁꯨꯝ ꯍꯥꯞꯆꯔꯒꯦ ꯇꯧꯕꯅꯦ, ꯃꯌꯥꯝ ꯌꯦꯡꯕꯤꯌꯣ꯫ ꯑꯗꯨꯗꯤ ꯃꯌꯥꯝ ꯁꯤ ꯂꯩꯔꯦꯀꯣ, ꯆꯥꯕ ꯍꯧꯅꯕ ꯇꯧꯖꯔꯒꯦ꯫ ꯉꯝꯒꯗ꯭ꯔꯥ ꯈꯪꯗꯦ, ꯈꯨꯠꯁꯦ ꯍꯥꯝꯗꯤ ꯍꯥꯝꯃꯕꯅꯤ꯫ ꯊꯥꯏꯅ ꯑꯩꯈꯣꯏꯅ ꯑꯉꯥꯡ ꯑꯣꯏꯔꯤꯉꯩꯗ ꯑꯩꯈꯣꯏ ꯃꯥ ꯍꯣꯏꯅ ꯅꯣꯡ ꯃꯪꯉꯗꯤ ꯎꯇꯤ ꯍꯦꯛꯇ ꯊꯣꯡꯉꯤꯗꯅ꯫ ꯑꯗꯨꯗ ꯅꯣꯡ ꯃꯪꯕꯁꯤꯗ ꯑꯩꯅ ꯎꯇꯤ ꯊꯣꯡꯕ ꯆꯥꯅꯤꯡꯉꯛꯑꯕ꯫ ꯑꯗꯨꯗꯤ ꯆꯥꯕ ꯍꯧꯔꯒꯦꯀꯣ ꯃꯌꯥꯝ꯫ ꯆꯥꯛꯁꯤ ꯏꯪꯈ꯭ꯔꯦ ꯉꯁꯥꯏꯅ ꯊꯤꯗꯣꯛꯑ ꯊꯝꯕꯒꯤ꯫ ꯆꯥꯕ ꯍꯧꯔꯒꯦꯀꯣ ꯑꯗꯨꯗꯤ꯫ ꯍꯥꯎꯋꯦ ꯃꯌꯥꯝ꯫ Dặn hỏi fazana ꯆꯥꯁꯜꯂꯒ ꯇꯨꯝꯃꯒ ꯂꯩꯕ ꯑꯗꯨ ꯅꯣꯡꯒ ꯆꯨꯕꯒ ꯑꯩꯈꯣꯏ ꯍꯥꯎꯕ ꯋꯥꯠꯂꯦ ꯑꯃ ꯑꯊꯥꯕ ꯑꯣꯏ
ꯄꯤꯖꯜꯂꯒꯦꯅ ꯃꯣꯔꯣꯛ ꯁꯥꯒꯠꯂꯛꯑꯦ ꯃꯣꯔꯣꯛ ꯁꯥꯏ ꯌꯣꯡꯆꯥꯛ ꯁꯤꯡꯖꯨꯁꯦ ꯃꯣꯔꯣꯛ ꯁꯥꯔꯦ ꯀꯦꯃꯦꯔꯥꯁꯦ ꯕꯦꯛ ꯀꯦꯃꯦꯔꯥꯅ ꯅꯝꯒꯦ ꯇꯧꯕꯅꯦꯕ ꯑꯗ ꯏꯇꯣꯝꯗꯅ ꯅꯝꯕ ꯑꯣꯏꯕꯅꯤꯅ ꯎꯔꯤꯔ ꯎꯗꯤꯔ ꯃꯦꯟ ꯃꯥꯟ ꯑꯃ ꯇꯥꯗ꯭ꯔꯕ ꯑꯗꯨꯗ ꯐ꯭ꯔꯟ ꯀꯦꯃꯦꯔꯥ ꯑꯗꯨꯝ ꯅꯝꯃꯦ ꯂꯣꯏꯔꯦ ꯃꯌꯥꯝ ꯆꯥꯛ ꯈꯖꯤꯛꯇꯪꯗꯤ ꯂꯦꯝꯃꯦ ꯑꯗꯣ ꯍꯣꯏ ꯌꯣꯡꯆꯥꯛ ꯁꯤꯡꯖꯨꯁꯦ ꯍꯥꯎꯗꯤ ꯌꯥꯝ ꯍꯥꯎꯔꯒ ꯃꯣꯔꯣꯛ ꯌꯥꯝ ꯁꯥꯕ ꯑꯗ
ꯎꯇꯤ ꯊꯣꯡꯕꯁꯦ ꯂꯣꯏ ꯆꯥꯁꯤꯟꯈ꯭ꯔꯦ. ꯎꯇꯤꯁꯦ ꯄꯥꯛꯅꯕꯨꯗꯤ ꯊꯣꯡꯗꯦꯕ. ꯑꯗ ꯌꯥꯝ ꯇꯣꯏꯅ ꯆꯥꯕꯗꯣ ꯀꯩꯅꯣ ꯇꯧꯗꯦꯅ ꯑꯗꯣ ꯄꯥꯛꯅ ꯊꯣꯡꯉꯦꯗꯣ ꯉꯁꯤꯗꯣ ꯅꯣꯡ ꯇꯥꯕꯁꯤꯗ ꯊꯣꯡꯅꯤꯡꯉꯛꯑꯕ. ꯊꯣꯛꯑꯦ ꯆꯥꯊꯣꯛꯈ꯭ꯔꯦ. ꯑꯗꯨꯗꯤ ꯃꯌꯥꯝ ꯑꯩ ꯚꯤꯗꯤꯑꯣꯁꯦ ꯃꯇꯥꯡ ꯁ꯭ꯋꯥꯏꯗ ꯂꯣꯏꯁꯤꯟꯖꯔꯒꯦ. ꯃꯌꯥꯝꯅ ꯑꯩꯒꯤ ꯚꯤꯗꯤꯑꯣꯁꯤ ꯊꯦꯡꯅꯕꯤꯔꯒꯗꯤ ꯃꯌꯥꯝ ꯁꯕꯁꯀ꯭ꯔꯥꯏꯕ ꯇꯧꯕꯤꯔꯝꯃꯣ, ꯂꯥꯏꯛ ꯇꯧꯕꯤꯔꯝꯃꯣ, ꯁꯤꯌꯥꯔ ꯇꯧꯕꯤꯔꯝꯃꯣ. ꯑꯗꯣ ꯉꯁꯤꯒꯤ ꯑꯣꯏꯅꯗꯤ ꯂꯣꯏꯔꯒꯦꯀꯣ ꯃꯌꯥꯝ.